Hay, chasila. Nang mafamsida kuina leitharabadi afaba kaisu oiraroi. Asigumba taksi kasi naidaba angangsigi manaktane ai kuina leithaba pamdre. Chasila. Asi haiduna machanupibu chingduna pui. Rita kaptuna korauda mabu amukta kanbiyu haibagi miengna mamaidu leithokduna hanna yengjai. Korau momo noktuna Rita na chatkhiba adu yengduna leiri. Korau na adumna noktuna yenglakpa aduda magi thamoida chagliba kaina bagi maichak asi korau gi mafamda marik ama fawba tade mabu thamoi sengna nungsibiba nate haina mapukningda khanduna korau bu waraukre. Rita mapana pairiba makhutu kanthatlamlaga mayumlomda kaptuna chenkre. Ibo halgarabaigasu Ritabu tana duna chatkre. Mapanthongi sakphamda nokmi ba maithongna mahut sinkhibana thamoi nungda chagliba maichak asimadi khangbikhidre. Korau Ritana magi mitmangdagi asum lapthokhiduna uraktraba matamdadi noklambadu awabagi sakphamna hanjinkhiduna thongjinda makokta ngathaduna makhol dithokta pirangna safu kallaba turelgi matawgumna lepa leitana chentha handuna khangamdraba kainabagi mairina thamoinungda muthatpa ngamdana chakhalakliba adu khara makhaidi kokchanaba hotnajari. Mapukningda khalli lairaba pu pangsudaba ikhoigidi thamoi pandabra nungsiba masa khangdabra nungsinaba thamba yadabra mirak tinba yadabra. Adubu ai nupa machane noina ngasi aingonda yengliba mityeng khalliba wakhal pumba nongmadi aina soidana hongankhigani. Rita nang ayubudi warauganuko nangi nungsibabu aina panthongpham yauhanba ngamkhidre. Korau makhutna laibakta suduna thamoi sokna kapchari. Ngaihak kaplamlaga imungda amuk changlaktuna machanupina tumliba adomda lai. Aduga khalliba kangkhaldu haidoktuna ningaidana tumliba machanupibu nungsini yengjaduna lei. Aduga piranglaktuda momon minok macha ama noktuna machanupigi mamaida nungsina nanbiduna. Tachaugi chantombi tachau warabasu chokpa ikaiba kaya hanjin namjarabasu ichangi mafamdadi pumnamakse thengnadaba oyuko. Ngasi haiba numitsidagi tachaugi thawai hakchang pumba ichan tombina tomtagi oirabane atopa kanagi ahangba mafam amata thamlaroi. Asumna korausu phamungda kakhatuna machanupibu mathada konsinbiduna tumthakre. Nonganbaga korau haugatke haina tawbada masadu ngarang ibohalna fukhibagi mafam khuding chaina fauduna haugatpa ngamdraduna hipthaduna adum leikhre. Thasna su tapna mikap thoklaktuna haugalakpada mabungna tumduna leiramba aduda mabungi masadu nomlaga haudoi. Tachau haugatlo thengeba sangi sajik phanbado thengkhraniye se haugatloba. Thasna na adumna koraugi masa nomduna haudorakpa aduda koraudu masadu naraduna tapna khumlai. Ichantombe tachaugi saganda pairakanu. Hoi tachau haugatlage. Thasna di khangjaba nattabanina mabungna chumna sum hairibai khanduna. Hoi tachau ado ai haugatlage ko. Korauna noklaga. Hoi haugalamo. Ngasidi ichantombina tachaudagi yahau nganthokre. Tachausi ikairaebo. Thasna su nokladuna. Aduna ne tachausu haugatloba sat. Asi hairamlaga thasna haugatuna mamai mamitaba chatkre. Korausu machanupigi mamangdadi masadu ngamdra haibasi khanghaningdabadagi namduna haugatuna mamai mamit tathoktuna sangi sajik phanba chatkre. Ngasidi sangi sajiktusu yamna phanba ngamdraduna khara tamak phalaga karaktuna
ꯁꯖꯤꯛꯇꯨ ꯁꯟꯗ ꯄꯤꯖꯔꯝꯂꯒ ꯏꯔꯨꯖꯕ ꯂꯣꯏꯔꯗꯨꯅ ꯃꯆꯟꯅꯨꯄꯤꯒꯤ ꯁ꯭ꯀꯨꯜ ꯆꯠꯄ ꯅꯪꯅꯕ ꯆꯥꯛ ꯊꯣꯡꯕꯤꯔꯤ꯫ ꯊꯥꯁꯅꯥꯁꯨ ꯑꯉꯥꯡ ꯑꯃ ꯑꯣꯏꯅ ꯑꯌꯨꯛꯀꯤ ꯃꯥꯅ ꯇꯧꯒꯗꯕ ꯊꯕꯛ ꯄꯨꯝꯕ ꯇꯧꯕ ꯂꯣꯏꯔꯗꯨꯅ ꯁ꯭ꯀꯨꯜ ꯗ꯭ꯔꯦꯁ ꯁꯦꯠꯆꯤꯟꯗꯨꯅ ꯃꯕꯨꯡꯅ ꯆꯥꯛ ꯊꯣꯡꯂꯤꯕ ꯑꯗꯨ ꯂꯣꯏꯕ ꯉꯥꯏꯗꯨꯅ ꯂꯩꯔꯤ꯫ ꯀꯣꯔꯧꯁꯨ ꯆꯥꯛ ꯊꯣꯡꯕ ꯂꯣꯏꯔꯗꯨꯅ ꯊꯤꯗꯣꯛꯇꯨꯅ ꯊꯝꯂꯦ ꯑꯗꯨꯒ ꯃꯆꯟꯅꯨꯄꯤꯕꯨ ꯀꯧꯔꯛꯏ꯫ "ꯏꯆꯟꯇꯣꯝꯕꯤ, ꯆꯥꯛ ꯂꯣꯏꯔꯦ, ꯂꯥꯛꯑꯣ ꯆꯥꯛ ꯆꯥꯅꯕ ꯇꯧꯔꯁꯦ." ꯊꯥꯁꯅꯥꯅ "ꯍꯣꯏ ꯇꯥꯆꯧ" ꯑꯁꯤ ꯍꯥꯏꯗꯨꯅ ꯆꯥꯛꯁꯪꯗ ꯆꯪꯂꯛꯇꯨꯅ ꯃꯕꯨꯡꯅ ꯊꯤꯗꯨꯅ ꯊꯝꯂꯤꯕ ꯆꯥꯛꯂꯨꯛꯇꯨꯒꯤ ꯃꯃꯥꯡꯗ ꯐꯝꯗꯨꯅ ꯂꯩ꯫ ꯀꯣꯔꯧꯅ "ꯂꯥꯛꯑꯣ, ꯅꯈꯨꯠꯅꯒ ꯆꯥꯎꯔꯅꯨ, ꯇꯥꯆꯧ ꯑꯗꯨꯝ ꯏꯟꯕꯤꯔꯒꯦ." ꯑꯁꯤ ꯍꯥꯏꯗꯨꯅ ꯀꯣꯔꯧꯅ ꯃꯆꯟꯅꯨꯄꯤꯗ ꯆꯥꯛ ꯏꯟꯕꯤꯒꯦ ꯍꯥꯏꯗꯨꯅ ꯐꯨꯔꯤꯠꯀꯤ ꯈꯨꯗꯥꯡꯗꯨ ꯊꯦꯛꯀꯠꯂꯛꯄꯗ ꯃꯈꯨꯠ ꯈꯨꯗꯥꯡꯗ ꯀꯔꯤꯒꯨꯝꯕ ꯑꯃꯅ ꯀꯟꯈꯤꯕꯒꯤ ꯉꯥꯡꯁꯪ ꯉꯥꯡꯅ ꯃꯔꯝ ꯇꯥꯗꯨꯅ ꯂꯩꯔꯤꯕ ꯑꯗꯨ ꯊꯥꯁꯅꯥꯅ ꯎꯊꯣꯛꯈ꯭ꯔꯦ꯫ ꯊꯥꯁꯅꯥꯒꯤ ꯃꯈꯨꯠ ꯃꯆꯥꯗꯨꯅ ꯃꯕꯨꯡꯒꯤ ꯃꯈꯨꯠꯇꯨꯗ ꯇꯞꯅ パイꯔꯒ "ꯇꯥꯆꯧ, ꯀꯩꯗꯧꯔꯤꯅꯣ ꯁꯤꯕꯣ? ꯏ ꯑꯁꯤꯕ ꯀꯥꯕꯗꯧꯅꯒ ꯇꯧꯔꯤꯁꯤꯕꯣ?" ꯀꯣꯔꯧꯅ ꯃꯆꯟꯅꯨꯄꯤꯒꯤ ꯃꯈꯨꯠꯇꯨ ꯇꯞꯅ ꯂꯧꯊꯣꯛꯂꯒ ꯆꯤꯡꯈꯠꯂꯨꯔꯕ ꯐꯨꯔꯤꯠꯇꯨ ꯑꯃꯨꯛ ꯇꯞꯅ ꯆꯤꯡꯊꯔꯛꯇꯨꯅ ꯑꯁꯣꯛꯄ ꯑꯗꯨ ꯈꯨꯝꯖꯤꯜꯂꯤ꯫ "ꯍꯩ, ꯁꯤꯗ ꯑꯃꯨꯛ ꯌꯦꯡꯗꯨꯅ ꯂꯩꯔ ꯃꯥꯜꯂꯦ. ꯁꯦ ꯆꯥꯛꯁꯤ ꯆꯥꯅꯕ ꯇꯧꯁꯦ, ꯅꯪꯕꯨ ꯊꯦꯡꯈ꯭ꯔꯅꯤꯅꯦ." ꯊꯥꯁꯅꯥꯅ ꯃꯕꯨꯡꯗ ꯄꯦꯔꯤ ꯄꯦꯔꯤ ꯇꯧꯗꯨꯅ ꯌꯦꯡꯂꯒ "ꯀꯩꯗꯧꯕꯗ ꯁꯣꯛꯍꯜꯂꯤꯅꯣ ꯍꯥꯏꯗ꯭ꯔꯤꯐꯥꯎ ꯑꯩꯗꯤ ꯆꯥꯛꯀ ꯑꯝꯇ ꯆꯥꯔꯣꯏ. ꯍꯥꯏꯌꯣ ꯇꯥꯆꯧ, ꯀꯃꯥꯏꯅ ꯁꯣꯛꯍꯜꯂꯤꯅꯣꯕ?" ꯀꯣꯔꯧꯅ ꯅꯣꯛꯂꯒ "ꯍꯩꯃ, ꯃꯁꯤꯒꯤ ꯑꯉꯥꯡꯁꯤꯗꯤ, ꯑꯗꯨꯕꯨꯔꯣ ꯉꯁꯥꯏꯅꯦ ꯁꯖꯤꯛ ꯐꯥꯟꯕꯗ ꯁꯖꯤꯛꯅ ꯌꯥꯠꯂꯤꯅꯦ. ꯀꯩꯁꯨꯛ ꯅꯥꯕ ꯅꯠꯇꯦꯗ. ꯁꯦ ꯁ꯭ꯀꯨꯜ ꯊꯦꯡꯈ꯭ꯔꯅꯤ, ꯆꯥꯛꯁꯤ ꯈꯔ ꯆꯥꯁꯤꯜꯂꯨꯁꯦ." ꯊꯥꯁꯅꯥꯅ "ꯑꯗꯨ ꯇꯥꯆꯧ, ꯃꯇꯨꯡꯗꯗꯤ ꯁꯣꯛꯍꯟꯒꯅꯨꯀꯣ." ꯀꯣꯔꯧꯅ ꯍꯣꯏ. ꯑꯁꯨꯝꯅ ꯃꯆꯤꯟ ꯃꯅꯥꯎ ꯍꯔꯥꯎ ꯍꯔꯥꯎ ꯆꯥꯛꯇꯨ ꯆꯥꯃꯤꯟꯅꯔꯕ ꯃꯇꯨꯡ ꯃꯆꯟꯅꯨꯄꯤꯕꯨ ꯁ꯭ꯀꯨꯜꯗ ꯊꯤꯟꯕꯤꯔꯝꯂꯒ ꯀꯣꯔꯧꯁꯨ ꯃꯥꯒꯤ ꯊꯕꯛ ꯁꯨꯐꯝꯗ ꯑꯃꯨꯛ ꯆꯠꯈ꯭ꯔꯦ꯫ ꯀꯣꯔꯧꯁꯨ ꯊꯕꯛ ꯁꯨꯐꯝ ꯌꯧꯔꯛꯄꯗꯗꯤ ꯊꯕꯛ ꯁꯨꯐꯝꯗ ꯃꯤ ꯀꯅꯥꯁꯨ ꯂꯩꯔꯝꯗꯕꯗꯨꯗ ꯀꯩꯗꯧꯔꯕꯅꯣ ꯍꯥꯏꯅ ꯈꯜꯂꯤ꯫ ꯁ꯭ꯋꯥꯃꯤꯒꯤ ꯑꯣꯐꯤꯁ ꯂꯩꯔꯤꯕ ꯑꯗꯣꯝꯗ ꯑꯣꯏꯅ ꯂꯥꯛꯏ꯫ ꯁ꯭ꯋꯥꯃꯤꯁꯨ ꯃꯥꯒꯤ ꯑꯣꯐꯤꯁꯇꯨ ꯁꯣ ꯂꯣꯟꯁꯤꯟꯗꯨꯅ ꯆꯠꯂꯒꯦ ꯍꯥꯏꯗꯨꯅ ꯃꯃꯥꯏꯗꯨ ꯂꯩꯊꯣꯔꯛꯄꯗ ꯀꯣꯔꯧ ꯂꯦꯞꯇꯨꯅ ꯂꯩꯔꯝꯕ ꯑꯗꯨꯗ "ꯍꯩꯃ, ꯀꯣꯔꯧ, ꯅꯪ ꯂꯥꯛꯑꯕ꯭ꯔꯥ? ꯉꯁꯤꯗꯤ ꯊꯕꯛꯁꯨ ꯑꯩꯈꯣꯏ ꯁꯔꯅꯅꯦ ꯁꯨꯇꯤ ꯊꯥꯗꯣꯛꯂꯝꯗꯅ ꯃꯤꯁꯨ ꯂꯣꯏꯅ ꯍꯟꯅꯈ꯭ꯔꯕꯅꯦ." ꯀꯣꯔꯧꯅ "ꯏꯌꯥꯝꯕ, ꯀꯔꯤꯒꯤ ꯑꯣꯏꯔꯕꯅꯣ ꯊꯕꯛ ꯁꯨꯇꯤ ꯊꯥꯏ ꯍꯥꯏꯁꯤꯕꯣ?" ꯁ꯭ꯋꯥꯃꯤꯅ "ꯁꯔꯒꯤ ꯃꯆꯥꯅꯨꯄꯤ ꯑꯃꯈꯛ ꯃꯄꯥꯟꯂꯣꯝꯗ ꯂꯥꯏꯔꯤꯛ ꯇꯝꯗꯨꯅ ꯂꯩꯕꯗꯣ ꯉꯁꯤ ꯊꯣꯛꯂꯛꯀꯅꯤ ꯍꯥꯏꯕ꯭ꯔꯥ ꯀꯔꯤꯅꯣ, ꯑꯗꯨꯒꯤ ꯍꯔꯥꯎꯕ ꯐꯣꯡꯗꯣꯛꯂꯤꯅꯦꯌꯦ. ꯂꯦꯞꯇ꯭ꯔꯁꯨ ꯌꯥꯕ ꯊꯕꯛꯁꯦ ꯅꯝꯗꯅ ꯂꯦꯞꯍꯜꯂꯦꯗꯅ. ꯑꯩꯗꯤ ꯈꯜꯂꯨꯔꯒ ꯁꯨꯝ ꯅꯣꯛꯅꯤꯡꯈꯠꯂꯛꯏꯌꯦ." ꯀꯣꯔꯧꯅ "ꯑꯣ, ꯐꯔꯦ. ꯑꯗꯨꯗꯤ ꯏꯌꯥꯝꯕ, ꯅꯅꯥꯎꯁꯨ ꯑꯃꯨꯛ ꯆꯠꯆꯈ꯭ꯔꯒꯦ. ꯊꯕꯛꯁꯨ ꯂꯩꯇ꯭ꯔꯕꯅꯤꯅ ꯀꯔꯤꯕꯨ ꯇꯧꯔꯨꯅꯤ." ꯁ꯭ꯋꯥꯃꯤꯅ ꯍꯣꯏ, ꯏꯌꯥꯝꯕꯁꯨ ꯆꯠꯂꯗꯧꯅꯤ. ꯂꯥꯛꯑꯣ, ꯄꯨꯟꯅ ꯑꯗꯨꯝ ꯊꯣꯛꯃꯤꯟꯅꯈ꯭ꯔꯁꯦ." ꯑꯁꯨꯝꯅ ꯀꯣꯔꯧꯗꯨ ꯑꯃꯨꯛ ꯊꯕꯛ ꯃꯐꯝꯗꯒꯤ ꯊꯕꯛ ꯁꯨꯗꯅ ꯉꯟꯅ ꯑꯗꯨꯝ ꯃꯌꯨꯝꯗ ꯍꯜꯂꯛꯂꯦ꯫ ꯇꯣꯝꯕꯤꯅꯧꯒꯤ ꯃꯅꯥꯛꯇ ꯆꯪꯂꯝꯃꯤ꯫ ꯑꯗꯨꯕꯨ ꯌꯥꯏꯁ꯭ꯀꯨꯜꯒꯤ ꯃꯆꯥꯅꯨꯄꯤꯗꯨ ꯂꯧꯕ ꯑꯦꯌꯔꯄꯣꯔꯠꯇ ꯄꯨꯟꯅ ꯆꯠꯄ ꯌꯥꯎꯈꯤ ꯍꯥꯏꯗꯨꯅ ꯂꯩꯔꯝꯗꯕꯗꯒꯤ ꯃꯥꯒꯁꯨ ꯊꯦꯡꯅꯔꯛꯇ꯭ꯔꯦ꯫ ꯀꯣꯔꯧꯒꯤ ꯊꯃꯣꯏꯒꯤ ꯑꯋꯥꯕꯁꯤ ꯀꯅꯥꯗꯁꯨ ꯇꯝꯊꯣꯛꯅꯕ ꯂꯩꯇꯅ ꯃꯇꯣꯝꯇ ꯑꯗꯨꯃꯛ ꯋꯥꯅ ꯈꯪꯖꯔꯤ꯫ ꯀꯣꯔꯧꯅ ꯅꯨꯡꯉꯥꯏꯇꯅ ꯃꯌꯨꯝꯒꯤ ꯀꯣꯟꯊꯣꯡꯂꯣꯝꯗꯒꯤ ꯑꯁꯨꯝ ꯇꯞꯅ ꯆꯪꯂꯛꯄꯗ ꯁꯨꯃꯥꯡꯒꯤ ꯇꯨꯜꯁꯤ ꯃꯈꯣꯡꯗ ꯕꯥꯔꯇꯣꯟ ꯑꯃ ꯇꯥꯗꯨꯅ ꯂꯩꯔꯤꯕ ꯑꯗꯨ ꯎꯔꯦ꯫ ꯀꯅꯥꯒꯤ ꯕꯥꯔꯇꯣꯟꯅꯣꯅꯦ ꯑꯩꯉꯣꯟꯗꯒ ꯑꯃꯨꯛ ꯇꯧꯁꯤꯜꯂꯝꯃꯤꯁꯤꯕꯣ? ꯑꯩꯅ ꯍꯦꯛ ꯄꯣꯛꯂꯛꯄꯗꯒꯤ ꯃꯁꯤꯒꯤ ꯕꯥꯔꯇꯣꯟꯁꯤꯅ ꯑꯍꯥꯟꯕꯗꯨꯝ ꯑꯣꯏꯔꯝꯒꯅꯤ. ꯀꯅꯥꯒꯤꯅꯣꯅ ꯑꯝꯇꯗꯨꯝ ꯌꯦꯡꯒꯦꯁꯦ." ꯑꯁꯤ ꯍꯥꯏꯗꯨꯅ ꯕꯥꯔꯇꯣꯟꯗꯨ ꯂꯧꯈꯠꯇꯨꯅ ꯌꯦꯡꯂꯨꯕꯗꯗꯤ ꯀꯣꯔꯧꯗꯨ ꯍꯥꯟꯅ ꯀꯥꯏꯔꯤꯉꯩꯒꯤ ꯃꯊꯛꯇ ꯑꯃꯨꯛ ꯍꯦꯟꯅ ꯊꯃꯣꯏꯗꯨ ꯀꯥꯏꯅꯅꯕꯒꯤ ꯃꯁꯛ ꯑꯣꯏꯅ ꯊꯣꯛꯂꯔꯦ꯫ ꯕꯥꯔꯇꯣꯟꯗꯨ ꯑꯇꯩ ꯀꯅꯥꯒꯤꯁꯨ ꯑꯣꯏꯔꯝꯗ꯭ꯔꯦ, ꯔꯤꯇꯥꯒꯤ ꯂꯨꯍꯣꯡꯕꯒꯤ ꯕꯥꯔꯇꯣꯟ ꯑꯣꯏꯔꯝꯂꯦ꯫
ꯕꯥꯔꯇꯣꯟꯗꯨ ꯀꯣꯔꯧꯒꯤ ꯃꯐꯝꯗꯗꯤ ꯃꯍꯨ ꯀꯜꯂꯕ ꯂꯤꯟꯗꯒꯤꯁꯨ ꯍꯦꯟꯅ ꯁꯥꯊꯤꯔꯕ ꯄꯣꯠꯁꯛ ꯑꯃ ꯑꯣꯏꯅ ꯎꯍꯜꯂꯔꯦ꯫ ꯀꯣꯔꯧ ꯕꯥꯔꯇꯣꯟꯗꯨ ꯌꯦꯡꯅ ꯌꯦꯡꯅ ꯕꯥꯔꯇꯣꯟ ꯃꯊꯛꯇꯨꯗ ꯃꯄꯤꯁꯨ ꯇꯞꯅ ꯇꯞꯅ ꯇꯥꯗꯨꯅ ꯀꯞꯂꯛꯏ꯫ ꯅꯪꯒꯤ ꯂꯨꯍꯣꯡꯕꯒꯤ ꯕꯥꯔꯇꯣꯟꯅꯤꯀꯣ? ꯑꯩꯅ ꯂꯥꯞꯅ ꯅꯕꯨꯡꯁꯛꯅ ꯕꯣꯔ ꯄꯤꯔꯤ꯫ ꯍꯌꯦꯡ ꯂꯝꯂꯥꯟꯕ ꯃꯥꯒꯤ ꯃꯐꯝꯗ ꯂꯩꯈꯤꯕ ꯃꯇꯝꯗ ꯅꯨꯡꯉꯥꯏ ꯌꯥꯏꯐꯅ ꯂꯩꯕ ꯑꯣꯏꯌꯨꯀꯣ꯫ ꯕꯥꯔꯇꯣꯟꯗꯨ ꯃꯈꯨꯠꯅ ꯄꯤꯛꯅ ꯊꯨꯞꯆꯤꯟꯗꯨꯅ ꯐꯨꯔꯤꯠ ꯈꯥꯎꯗ ꯍꯥꯞꯆꯤꯜꯂꯤ꯫ ꯑꯗꯨꯒ ꯀꯣꯔꯧ ꯏꯃꯨꯡꯗ ꯆꯪꯂꯛꯂꯦ꯫ ꯑꯗꯨꯒ ꯕꯥꯔꯇꯣꯟꯗꯨ ꯐꯨꯔꯤꯠ ꯈꯥꯎꯗꯒꯤ ꯂꯧꯊꯣꯔꯛꯇꯨꯅ ꯃꯥꯒꯤ ꯐꯃꯨꯡꯒꯤ ꯐꯛꯈꯥꯗ ꯆꯦꯛꯁꯤꯟꯅ ꯊꯝꯖꯤꯜꯂꯤ꯫ ꯑꯗꯨꯒ ꯏꯃꯨꯡꯒꯤ ꯇꯧꯕ ꯌꯥꯕ ꯂꯣꯏꯁꯤꯟꯕ ꯌꯥꯕ ꯊꯕꯛꯁꯤꯡ ꯂꯣꯏꯁꯤꯜꯂꯤ꯫ ꯃꯆꯟꯅꯨꯄꯤꯒꯤ ꯁ꯭ꯀꯨꯜ ꯍꯜꯂꯛꯄꯒꯤ ꯃꯇꯝ ꯌꯧꯁꯤꯜꯂꯛꯇꯨꯅ ꯁ꯭ꯀꯨꯜꯗ ꯃꯆꯟꯅꯨꯄꯤꯕꯨ ꯑꯃꯨꯛ ꯂꯧꯕ ꯂꯥꯛꯂꯦ꯫ ꯊꯥꯁꯅꯥꯁꯨ ꯃꯕꯨꯡꯅ ꯂꯩꯕ ꯁꯥꯏꯀꯜ ꯑꯗꯨ ꯊꯧꯗꯨꯅ ꯁ꯭ꯀꯨꯜꯗꯒꯤ ꯊꯣꯛꯂꯛꯂꯦ꯫ ꯃꯕꯨꯡꯅ ꯂꯥꯞꯅ ꯂꯩꯔꯝꯕ ꯑꯗꯨ ꯎꯕꯗ ꯊꯥꯁꯅꯥ ꯅꯣꯛꯂꯒ, "ꯑꯌꯥ ꯇꯥꯆꯧ, ꯉꯁꯤꯗꯤ ꯊꯕꯛ ꯆꯠꯇ꯭ꯔꯕꯣ ꯍꯥꯏꯁꯦ?" ꯀꯣꯔꯧꯅ, ꯆꯠꯇ꯭ꯔꯦ. ꯑꯩꯈꯣꯏꯒꯤꯁꯨ ꯁꯨꯇꯤ ꯊꯥꯔꯝꯃꯦ. ꯑꯗꯨꯅ ꯏꯆꯟꯇꯣꯝꯕꯤ ꯂꯧꯕ ꯂꯥꯛꯏꯅꯦ." ꯊꯥꯁꯅꯥꯅ, "ꯑꯣ, ꯑꯗꯨꯗꯤ ꯆꯠꯂꯁꯤ ꯂꯥꯛꯑꯣ ꯇꯥꯆꯧ." ꯑꯁꯨꯝꯅ ꯅꯤꯅꯤ ꯍꯧꯈꯤ, ꯍꯨꯝꯅꯤ ꯍꯧꯈꯤ꯫ ꯔꯤꯇꯥꯁꯨ ꯃꯄꯥꯍꯣꯏꯅ ꯍꯥꯏꯅꯕ ꯅꯨꯄꯥ ꯑꯗꯨꯗ ꯂꯨꯍꯣꯡꯈ꯭ꯔꯦ꯫ ꯔꯤꯇꯥꯒꯤ ꯂꯨꯍꯣꯡꯕ ꯅꯨꯃꯤꯠ ꯑꯗꯨ ꯀꯣꯔꯧ ꯃꯌꯨꯝꯗ ꯊꯦꯡꯅ ꯍꯟꯖꯤꯜꯂꯛꯏ꯫ ꯊꯥꯁꯅꯥꯁꯨ ꯃꯕꯨꯡꯅ ꯍꯜꯂꯛꯃꯟꯗ꯭ꯔꯕꯗꯨꯗ ꯍꯩꯕꯣꯏ ꯍꯩꯇꯕꯣꯏ ꯆꯥꯛꯇꯨ ꯊꯣꯡꯕ ꯂꯣꯏꯔꯗꯨꯅ ꯏꯃꯨꯡꯗ ꯊꯣꯡ ꯂꯣꯟꯁꯤꯟꯗꯨꯅ ꯃꯕꯨꯡꯕꯨ ꯍꯜꯂꯛꯄ ꯋꯥꯅ ꯉꯥꯏꯖꯔꯤ꯫ ꯀꯣꯔꯧꯅ ꯃꯄꯥꯟꯗꯒꯤ ꯊꯣꯡꯗꯨ ꯊꯣꯛ ꯊꯣꯛ ꯊꯤꯜꯂꯒ ꯈꯣꯟꯖꯦꯜ ꯀꯥꯇꯨ ꯐꯥꯏꯔꯤ ꯐꯥꯏꯔꯤ ꯇꯧꯗꯨꯅ, "ꯏꯆꯟꯇꯣꯝꯕꯤ, ꯇꯥꯆꯧ ꯍꯜꯂꯛꯑꯦ. ꯊꯣꯡꯁꯤ ꯑꯃꯨꯛꯇ ꯍꯥꯡꯉꯨꯁꯦ." ꯊꯥꯁꯅꯥ ꯆꯦꯟꯊꯣꯔꯛꯇꯨꯅ ꯊꯣꯡꯗꯨ ꯍꯥꯡꯉꯤ꯫ ꯀꯣꯔꯧꯗꯨ ꯃꯁꯥꯗꯨ ꯆꯨꯝꯅ ꯂꯦꯞꯆꯕ ꯐꯥꯎꯕ ꯉꯝꯗ꯭ꯔꯦ꯫ ꯊꯥꯁꯅꯥꯅ, "ꯇꯥꯆꯧ, ꯀꯔꯤꯅꯣ ꯅꯪꯅ ꯇꯧꯔꯛꯂꯤꯁꯤꯕꯣ? ꯅꯪ ꯌꯨ ꯊꯛꯂꯕꯣ?" ꯀꯣꯔꯧꯅ, "ꯏꯆꯟꯇꯣꯝꯕꯤ, ꯇꯥꯆꯧ ꯉꯁꯤꯗꯤꯅꯦ ꯈꯤꯇꯪ ꯊꯛꯆꯤꯜꯂꯛꯑꯦ. ꯅꯪ ꯁꯥꯎꯔꯅꯨꯀꯣ." ꯊꯥꯁꯅꯥꯗꯨ ꯃꯕꯨꯡꯗ ꯃꯨꯟꯅ ꯌꯦꯡꯂꯒ ꯀꯞꯊꯣꯔꯛꯏ꯫ ꯑꯗꯨꯒ ꯀꯞꯅ ꯀꯞꯅ, "ꯇꯥꯆꯧ, ꯅꯪ ꯑꯩ ꯅꯨꯡꯁꯤꯗ꯭ꯔꯕꯣ ꯇꯥꯆꯧ? ꯅꯪ ꯀꯩꯒꯤ ꯌꯨ ꯊꯛꯂꯛꯏꯅꯣꯕ?" ꯀꯣꯔꯧꯅ, "ꯍꯩ ꯑꯉꯥꯎꯕꯤꯁꯤꯗꯤ, ꯀꯩꯒꯤ ꯀꯞꯂꯤꯅꯣ ꯅꯪꯕꯣ? ꯅꯪꯗꯤ ꯇꯥꯆꯧꯒꯤ ꯊꯋꯥꯏꯅꯦ. ꯅꯪ ꯂꯩꯕꯒꯤꯅꯦ ꯉꯁꯤ ꯐꯥꯎꯕ ꯇꯥꯆꯧꯅ ꯍꯤꯡꯂꯤꯕꯁꯦ. ꯑꯗꯨꯕꯨ ꯉꯁꯤꯗꯤ ꯇꯥꯆꯧ ꯊꯋꯥꯏꯁꯦ ꯌꯥꯝ ꯅꯨꯡꯉꯥꯏꯇꯦ. ꯑꯗꯨꯒꯤ ꯈꯔ ꯀꯣꯛꯀꯗ꯭ꯔꯅ ꯇꯧꯕꯅꯦ. ꯍꯌꯦꯡꯗꯒꯤꯗꯤꯅꯦ ꯇꯥꯆꯧ ꯊꯛꯑꯔꯣꯏꯁꯦ." ꯊꯥꯁꯅꯥꯅ, "ꯆꯤꯆꯦ ꯔꯤꯇꯥ ꯂꯨꯍꯣꯡꯈꯤꯕꯒꯤꯔꯥ ꯇꯥꯆꯧꯅ ꯌꯨ ꯊꯛꯂꯤꯗꯣ?" ꯀꯣꯔꯧ ꯃꯆꯟꯅꯨꯄꯤꯗ ꯃꯨꯟꯅ ꯌꯦꯡꯂꯒ ꯀꯔꯤꯁꯨ ꯍꯥꯏꯗꯦ꯫ ꯃꯄꯤꯗꯨ ꯇꯞꯅ ꯇꯞꯅ ꯆꯦꯟꯊꯔꯛꯏ꯫ ꯊꯥꯁꯅꯥꯅ, "ꯇꯥꯆꯧ ꯀꯞꯀꯅꯣꯕ. ꯅꯨꯄꯤꯕꯨ ꯃꯥ ꯃꯊꯟꯇꯔꯣ? ꯇꯥꯆꯧꯕꯨ ꯀꯞꯍꯜꯂꯝꯃꯤꯕ ꯆꯤꯆꯦꯗꯣ, ꯃꯥꯁꯨ ꯅꯣꯡꯃꯗꯤ ꯁꯣꯏꯗꯅ ꯇꯥꯆꯧꯕꯨ ꯎꯔꯒ ꯀꯞꯂꯛꯈꯤꯅꯤꯌꯦ." ꯀꯣꯔꯧꯅ ꯊꯥꯁꯅꯥꯒꯤ ꯃꯆꯤꯟꯗꯨ ꯃꯈꯨꯠꯅ ꯃꯦꯜꯂꯒ, "ꯏꯆꯟꯇꯣꯝꯕꯤ, ꯅꯆꯦꯗ ꯑꯗꯨꯃꯥꯏꯅ ꯍꯥꯏꯕꯤꯒꯅꯨ. ꯅꯆꯦꯒꯤ ꯃꯔꯥꯜ ꯀꯔꯤꯁꯨ ꯂꯩꯇꯦ. ꯃꯥꯗꯤ ꯏꯆꯤꯟ ꯏꯅꯥꯎꯕꯨ ꯌꯥꯝ ꯂꯨꯅ ꯈꯟꯖꯕꯅꯦ. ꯐꯔꯦ, ꯁꯤꯒꯤ ꯋꯥꯁꯦ ꯇꯣꯛꯑꯁꯦ. ꯂꯥꯛꯑꯣ ꯆꯪꯂꯁꯤ. ꯇꯥꯆꯧ ꯆꯥꯛ ꯊꯣꯡꯕꯤꯔꯒꯦ. ꯏꯆꯟꯇꯣꯝꯕꯤ ꯆꯥꯛ ꯂꯥꯝꯃꯝꯃꯅꯤ." ꯊꯥꯁꯅꯥꯅ, "ꯇꯥꯆꯧ, ꯆꯥꯛꯇꯤ ꯑꯩꯅ ꯊꯣꯡꯕ ꯂꯣꯏꯔꯕꯅꯦ." ꯀꯣꯔꯧꯅ ꯅꯣꯛꯂꯒ, "ꯍꯩꯃꯥ, ꯏꯆꯟꯇꯣꯝꯕꯤꯕꯨ ꯆꯥꯛ ꯊꯣꯡꯕ ꯍꯩꯔꯕꯣ? ꯉꯁꯤꯗꯤ ꯑꯩꯒꯤ ꯏꯆꯟꯇꯣꯝꯕꯤꯒꯤ ꯃꯈꯨꯠ ꯌꯦꯡꯊꯣꯛꯀꯦ. ꯂꯥꯛꯑꯣ, ꯇꯥꯆꯧꯒ ꯄꯨꯟꯅ ꯆꯥꯔꯨꯔꯁꯤ." ꯅꯍꯥꯟ ꯃꯈꯩꯗꯤ ꯀꯣꯔꯧꯅ ꯃꯆꯟꯅꯨꯄꯤꯒꯤ ꯁꯦꯕꯥ ꯇꯧꯖꯕ ꯑꯗꯨ ꯉꯁꯤꯗꯤ ꯃꯆꯟꯅꯨꯄꯤꯅ ꯑꯣꯏꯅ ꯃꯥꯒꯤ ꯁꯦꯕꯥ ꯇꯧꯔꯦ꯫ ꯀꯣꯔꯧ ꯃꯁꯥꯗꯨ ꯉꯁꯤꯗꯤ ꯋꯥꯕ ꯍꯦꯟꯃꯟꯈꯤꯕꯅ ꯐꯃꯨꯡꯗ ꯇꯥꯈꯤꯕꯗꯒꯤ ꯃꯤꯠꯀꯞ ꯁꯨꯡꯊꯣꯛ ꯊꯣꯛꯂꯛꯈꯤꯗ꯭ꯔꯦ꯫ ꯀꯣꯔꯧꯅ ꯃꯤꯠꯀꯞ ꯊꯣꯛꯂꯛꯄꯗ ꯃꯄꯥꯟꯗꯒꯤ ꯃꯤ ꯑꯃ ꯀꯞꯂꯛꯄꯒꯤ ꯃꯈꯣꯜ ꯇꯥꯔꯛꯄꯒꯨꯝ ꯇꯧꯏ꯫ ꯃꯆꯟꯅꯨꯄꯤ ꯇꯨꯝꯂꯤꯕ꯭ꯔꯥ ꯍꯥꯏꯗꯨꯅ ꯌꯦꯡꯂꯛꯄꯗꯁꯨ ꯃꯆꯟꯅꯨꯄꯤꯗꯨ ꯂꯩꯔꯝꯗ꯭ꯔꯦ꯫
Pung yenglubadasu pungdusu ayamna taduna leirami makoktusu chikli taurai kapliba adu kanagi khonjelno haiduna sum tasinbada machanupi thasnagi khonjelni haiba khanglaktuna phuk haugatke taubada makoktu ngaumanbana pak hek haugatpa ngamde machanupina tumlamdai khuding thakpagi टेबल थमलिबा इसिंग बोतल अदु लौरगा खरा थकचिली अदुगा मपान थोक्लक्तुना मचन्नुपीबु येंगलई थासनादी संगोंद लेप्तुना ममाइदु नोंथदुना कपली कोरौदी मचन्नुपीना अदुमना कपलिबा अदु उबदा नुंगाइत्रदुना इचनतोंबे कैदौरगे नंगबो करिगी कपलिनो असी हाइदुना मचन्नुपीगी मनाक्ता तपना चंगसिनलई कोरौ ओइरमलिबा फिबम अदु उबदा मसादा अंगकपा फावी मखोइगी सनबी अंगांगबिदु संगोंदुदा लोंगना तादुना सीदुना लेरमले मबुंग चंगलकपा अदु उबदा थासनाना मबुंगी मनाक्ता चंगसिनदुना मबुंगबु चेतना कोंदुना हिकना कपचै ताचो अखोइगी अंगांगबिसे अइना हौजिकता सजिक पिजगेना चंगबदने सुमाइना लेरमलिबा अइना कौबदसु खुमलक्ति ताचौना अमुक्ता कौबसे अखोइगी अंगांगबिसे अमुक्ता हौदोकपियोबा कोरौ मचन्नुपीदु पमखत्तुना कपलदुना सनबी अदुगी मनाक्ता तपना चंगसिनई अदुगा फमथरक्तुना कोरौना सनबी अदुगी मराइबक्ता नुंगशीना नानबीरगा अंगांगबे करिनो नंगना तौरमलिबसिबो इचिनेनाव अनिबु पिसक पिकलिङैदगी नंगना इबुक थाकपिदुना लाखिबा नत्रा नंगदी अखोइगी इमासुने इपासुने इचिलेनाव अनिगी अवाबसे येंगबा ngamdraduna नंग अखोइबु थादोक्तुना चटलब्रो नोंथक्ता अमुक येंखत्तुना हे ईश्वर करिनो तौबिरिबा मतौसिबो अमगी चैना फावबा कोकचुङै अमगी अमुक करी चांगेनो नंगना इचिलेनावगी मफमसिदा तौबिरिबसिबो थासनासु सनबी अदुदा मखुतना नालगा अंगांगबी हौगतलोबसे सजिकसि चाहोबा से हौगतलो अंगांगबी मचिन मनाव अनिमक संगोलदुदा फमदुना सनबी अदुदा येंगलगा कपतुना लेरी तोंबिनौसु ngarang रितागी लुहोंगबा यावबगी मयुमदा लेक्तुना लेरिबनी ngasi ayu कोरौगु पुन्ना थबक सुफमदा हाइगतमिनरगे हाइदुना कोरौबु लौबा लाक्लमी माना असुम चंगलकपदा कोरौगी मचिन मनाव अनिमक संगोलदा कपतुना लेरिबा अदु उबदा तोंबिनौना हाइमा करिनो मोइगी मचिन मनाव अनिसिना कफमिरे लेतबदौना संगोलसिदा चंगसिनलगा कफमिसिबो ngawu ngawgra khangdemiya aduga magi rita haibi mahayang sabiduna amuk atopa nupadaka luhongkhreduna kari wakhalnoba aina hana khanglamba oiramladine khanggadongnima tombinaudu murum soladuna koraugi machin manawna leiriba adomda lai